ꯀꯦꯁꯄꯔꯕꯨ ꯅꯣꯡꯃꯩꯅ ꯀꯥꯞꯇꯨꯅ ꯍꯥꯠꯄꯗ ꯆꯦꯟꯅꯕꯁꯤꯡ ꯐꯥꯗꯨꯅ ꯑꯊꯨꯕꯗ ꯗꯟꯗꯤ ꯄꯤꯌꯨ ꯍꯥꯏꯅ ꯋꯥꯀꯠ ꯃꯤꯐꯝ ꯐꯝꯈ꯭ꯔꯦ꯫ ꯄꯨꯂꯤꯁꯅ ꯇꯤꯌꯥꯔ ꯒ꯭ꯌꯥꯁ ꯀꯥꯞꯇꯨꯅ ꯇꯥꯟꯈꯥꯏꯅꯕ ꯍꯣꯠꯅꯕꯗ ꯃꯥꯏ ꯄꯥꯛꯈꯤꯗ꯭ꯔꯦ꯫ ꯍꯧꯈꯤꯕ ꯐꯦꯕ꯭ꯔꯨꯋꯥꯔꯤ 27ꯀꯤ ꯅꯨꯃꯤꯗꯥꯡ ꯄꯨꯡ 11:30ꯔꯣꯝ ꯇꯥꯕ ꯃꯇꯝꯗ ꯁꯤꯡꯖꯃꯩ ꯄꯨꯂꯤꯁ ꯁ꯭ꯇꯦꯁꯟꯒꯤ ꯃꯅꯨꯡ ꯆꯟꯅ ꯀꯛꯋꯥ ꯅꯥꯎꯔꯦꯝ ꯂꯩꯀꯥꯏ ꯁꯣꯐꯥ ꯂꯩꯔꯛꯇ ꯂꯩꯕ ꯅꯥꯎꯔꯦꯝ ꯀꯦꯁꯄꯔ, ꯆꯍꯤꯅ 18, ꯍꯥꯏꯔꯤꯕ ꯃꯤꯑꯣꯏ ꯑꯁꯤꯕꯨ ꯅꯣꯡꯃꯩꯅ ꯀꯥꯞꯇꯨꯅ ꯍꯥꯠꯈꯤꯕ ꯑꯃꯗꯤ ꯊꯧꯗꯣꯛ ꯑꯗꯨꯗ ꯃꯤꯑꯣꯏ ꯑꯍꯨꯝꯕꯨ ꯅꯣꯡꯃꯩ ꯃꯔꯨꯅ ꯄꯥꯟꯗꯨꯅ ꯁꯣꯛꯍꯟꯈꯤꯕ ꯊꯧꯗꯣꯛ ꯑꯗꯨꯗ ꯆꯦꯟꯅꯕ ꯃꯤꯑꯣꯏꯁꯤꯡ ꯐꯥꯗꯨꯅ ꯑꯥꯏꯟꯒꯤ ꯑꯣꯏꯕ ꯆꯩꯔꯥꯛ ꯄꯤꯌꯨ ꯍꯥꯏꯕ ꯗꯥꯕꯤ ꯇꯧꯗꯨꯅ JAC Against the Brutal Killing of RK Casper and the Wounded Seven Persons ꯅꯥꯎꯔꯦꯝ ꯂꯩꯀꯥꯏꯅ ꯁꯤꯟꯗꯨꯅ ꯑꯋꯥꯡ ꯅꯥꯎꯔꯦꯝ ꯂꯩꯀꯥꯏ ꯄꯦꯅꯥꯈꯣꯡꯕꯝ ꯄꯔꯦꯡ ꯀꯝꯃ꯭ꯌꯨꯅꯤꯇꯤ ꯍꯣꯜꯗ ꯋꯥꯀꯠ ꯃꯤꯐꯝ ꯄꯥꯡꯊꯣꯛꯈ꯭ꯔꯦ꯫ ꯋꯥꯀꯠ ꯃꯤꯐꯝ ꯐꯝꯂꯦ ꯍꯥꯏꯕꯒꯤ ꯄꯥꯎ ꯁꯤꯡꯖꯃꯩ ꯄꯨꯂꯤꯁꯅ ꯐꯪꯕꯗꯒꯤ ꯄꯨꯂꯤꯁꯅ ꯃꯥꯏꯛ ꯁꯤꯖꯤꯟꯅꯗꯨꯅ CrPCꯒꯤ ꯙꯥꯔꯥ 144 ꯆꯂꯥꯏꯔꯤꯕ ꯃꯐꯝꯗ ꯋꯥꯀꯠ ꯃꯤꯐꯝ ꯐꯝꯕ ꯌꯥꯗꯦ ꯍꯥꯏꯗꯨꯅ ꯂꯥꯎꯈꯤ꯫ ꯂꯣꯏꯅꯅ ꯇꯤꯌꯥꯔ ꯒ꯭ꯌꯥꯁ ꯀꯥꯞꯁꯤꯟꯗꯨꯅ ꯋꯥꯀꯠ ꯃꯤꯐꯝ ꯊꯨꯒꯥꯏꯅꯕ ꯍꯣꯠꯅꯈꯤ꯫ ꯄꯨꯂꯤꯁꯅ ꯆꯠꯊꯔꯛꯄ ꯑꯦꯛꯁꯟ ꯑꯗꯨꯗ ꯂꯩꯈꯤꯗ꯭ꯔꯕ RK ꯀꯦꯁꯄꯔꯒꯤ ꯃꯗꯣꯝꯆꯥ ꯅꯥꯎꯔꯦꯝ ꯑꯃꯨꯕꯤ ꯗꯦꯕꯤ, ꯆꯍꯤꯅ 36, ꯍꯥꯏꯔꯤꯕ ꯅꯨꯄꯤ ꯑꯁꯤ ꯋꯥꯟꯊꯔꯛꯇꯨꯅ ꯂꯥꯛꯅꯈꯤ꯫ ꯋꯥꯀꯠ ꯃꯤꯐꯝ ꯐꯝꯂꯤꯕꯁꯤꯡꯒ ꯄꯨꯂꯤꯁꯀ ꯌꯥꯝꯅ ꯆꯥꯎꯅ ꯃꯨꯛꯅꯕ ꯊꯣꯛꯈꯤ, ꯑꯗꯨꯕꯨ ꯃꯈꯥ ꯇꯥꯅ ꯋꯥꯀꯠ ꯃꯤꯐꯝ ꯆꯠꯊꯈꯤ꯫ JACꯒꯤ ꯃꯆꯤꯟ ꯆꯠꯄꯤ ꯑꯃꯅ ꯐꯣꯡꯗꯣꯔꯛꯈꯤꯕꯗꯗꯤ, ꯃꯤꯁꯤ ꯃꯤꯅꯥ ꯊꯣꯛꯂꯤꯕ ꯃꯐꯝꯗ CrPCꯒꯤ ꯙꯥꯔꯥ 144ꯒꯤ ꯑꯊꯤꯡꯕ ꯊꯝꯃꯤ ꯍꯥꯏꯕꯁꯤ ꯃꯈꯣꯏ ꯈꯪꯗꯦ, ꯊꯝꯐꯝꯁꯨ ꯊꯣꯛꯇꯦ꯫ ꯃꯤꯁꯤ ꯃꯤꯅꯥ ꯊꯣꯛꯄ ꯃꯐꯝ ꯍꯥꯏꯕꯁꯤꯗꯤ ꯃꯤꯌꯥꯝ ꯂꯥꯛꯇꯨꯅ ꯍꯪꯗꯣꯛ ꯍꯪꯖꯤꯟ ꯇꯧꯅꯔꯤꯕꯅꯤ꯫ ꯑꯁꯤꯒꯨꯝꯕ ꯃꯐꯝ ꯑꯃꯗ ꯃꯇꯧ ꯀꯔꯝꯅ ꯑꯊꯤꯡꯕ ꯊꯝꯒꯗꯧꯔꯤꯕꯅꯣ? ꯃꯁꯤ ꯌꯥꯅꯤꯡꯗꯦ꯫ ꯅꯣꯡꯃꯩꯅ ꯀꯥꯞꯄꯒꯤ ꯊꯧꯗꯣꯛ ꯑꯗꯨꯗ ꯂꯩꯈꯤꯗ꯭ꯔꯕ ꯀꯦꯁꯄꯔꯒꯤ ꯑꯄꯣꯛꯄꯤ ꯃꯃꯥꯁꯨ ꯈꯣꯡ ꯑꯅꯤꯃꯛ ꯁꯣꯛꯇꯨꯅ ꯀꯛꯄ ꯌꯥꯕꯒꯤ ꯐꯤꯕꯝꯗ ꯂꯩꯔꯝꯕꯅꯤ꯫ ꯑꯗꯨꯕꯨ ꯑꯣꯄꯔꯦꯁꯟ ꯇꯧꯗꯨꯅ ꯌꯣꯠ ꯐꯨꯝꯂꯦ꯫ ꯀꯛꯄ ꯐꯥꯎꯕꯗꯤ ꯀꯛꯂꯔꯣꯏ꯫ ꯍꯧꯖꯤꯛ ꯐꯥꯎꯕ ꯃꯆꯥꯅꯨꯄꯥ ꯀꯦꯁꯄꯔꯒꯤ ꯍꯛꯆꯥꯡꯒꯤ ꯐꯤꯕꯝ ꯀꯔꯤ ꯇꯧꯔꯦ ꯍꯥꯏꯅ ꯌꯥꯝꯅ ꯇꯣꯏꯅ ꯍꯪꯉꯤ꯫ ꯃꯗꯨꯅ ꯏꯃꯨꯡ ꯃꯅꯨꯡꯒꯤ ꯑꯣꯏꯔꯤꯕ ꯐꯤꯕꯝ ꯑꯁꯤ ꯑꯗꯨꯛꯀꯤ ꯃꯇꯤꯛ ꯅꯨꯡꯉꯥꯏꯇꯦ꯫ ꯁꯔꯀꯥꯔꯅ ꯑꯊꯨꯕ ꯃꯇꯝꯗ ꯃꯤꯍꯥꯠꯄꯗ ꯆꯦꯟꯅꯕꯁꯤꯡ ꯐꯥꯕꯤꯗꯨꯅ ꯑꯥꯏꯟꯒꯤ ꯑꯣꯏꯕ ꯆꯩꯔꯥꯛ ꯄꯤꯕꯤꯌꯨ ꯍꯥꯏꯈꯤ꯫ ꯃꯍꯥꯛꯅ ꯃꯈꯥ ꯇꯥꯈꯤꯕꯗꯗꯤ, ꯄꯨꯂꯤꯁꯅ ꯂꯩꯈꯤꯗ꯭ꯔꯕ ꯏꯃꯨꯡꯒꯤꯗꯃꯛꯇ ꯉꯥꯛꯄꯤ ꯁꯦꯟꯕꯤꯗꯅ ꯂꯩꯔꯤ꯫ ꯂꯣꯏꯅꯅ ꯀꯦꯁꯄꯔꯒꯤ ꯃꯤꯍꯥꯠꯇ ꯆꯦꯟꯅꯕ ꯂꯣꯡꯖꯝ ꯑꯆꯧꯒꯤ ꯏꯃꯨꯡꯒꯤ ꯃꯤꯑꯣꯏ ꯃꯔꯤ ꯍꯧꯖꯤꯛ ꯐꯥꯎꯕ ꯐꯥꯗꯅ ꯂꯩꯔꯤ꯫ ꯃꯁꯤꯒꯤ ꯑꯣꯟꯅ ꯇꯩꯅꯕꯗ ꯃꯤꯍꯥꯠꯄ ꯏꯃꯨꯡꯗ ꯄꯨꯂꯤꯁꯅ ꯑꯆꯧꯕ ꯊꯧꯗꯥꯡ ꯂꯧꯗꯨꯅ ꯉꯥꯛ ꯁꯦꯟꯕꯒꯤ ꯊꯕꯛ ꯆꯠꯊꯗꯨꯅ ꯂꯩꯔꯦ꯫ ꯅꯣꯡꯃꯩ ꯀꯥꯞꯊꯣꯔꯛꯂꯤꯕ ꯃꯤꯍꯥꯠꯄꯒꯤ ꯏꯃꯨꯡꯗ ꯃꯩ ꯊꯥꯕꯒꯤ ꯊꯧꯗꯣꯛ ꯑꯗꯨꯁꯨ ꯀꯅꯥꯅ ꯇꯧꯔꯤꯕꯅꯣ ꯍꯥꯏꯕ ꯈꯪꯗꯦ꯫ ꯃꯩ ꯊꯥꯗ꯭ꯔꯤꯉꯩꯒꯤ ꯃꯃꯥꯡꯗ ꯌꯨꯝ ꯑꯗꯨ ꯄꯨꯂꯤꯁꯅ ꯉꯥꯛ ꯁꯦꯟꯗꯨꯅ ꯂꯩꯈ꯭ꯔꯕꯅꯤ꯫ ꯈꯨꯠꯂꯥꯏ ꯄꯥꯏꯕ ꯄꯨꯂꯤꯁꯁꯤꯡꯅ ꯉꯥꯛ ꯁꯦꯟꯗꯨꯅ ꯂꯩꯕ ꯌꯨꯝ ꯃꯩ ꯊꯥꯕꯒꯤ ꯊꯧꯗꯣꯛ ꯊꯣꯛꯈꯤꯕ ꯑꯁꯤ ꯄꯨꯂꯤꯁꯅ ꯈꯪꯐꯝ ꯊꯣꯛꯄꯅꯤ ꯍꯥꯏꯈꯤ꯫ ꯉꯁꯤ ꯆꯠꯊꯈꯤꯕ ꯋꯥꯀꯠ ꯃꯤꯐꯝ ꯑꯗꯨꯗ ꯄꯨꯂꯤꯁꯅ ꯇꯤꯌꯥꯔ ꯒ꯭ꯌꯥꯁ ꯀꯥꯞꯁꯤꯜꯂꯛꯄ ꯑꯗꯨꯗ ꯄꯦꯟꯗꯕꯒꯤ ꯈꯣꯜꯂꯥꯎ ꯀꯌꯥ ꯂꯥꯎꯈꯤ꯫ ꯂꯣꯏꯅꯅ ꯃꯤꯀꯞ ꯃꯤꯔꯥꯎꯈꯣꯟꯅ ꯅꯤꯟꯈꯤ꯫ ꯋꯥꯀꯠ ꯃꯤꯐꯝꯗ ꯁꯔꯨꯛ ꯌꯥꯈꯤꯕ ꯃꯤꯌꯥꯝꯅ ꯃꯤꯔꯛꯇ ꯅꯣꯡꯃꯩ ꯀꯥꯞꯄ ꯌꯥꯅꯤꯡꯗꯦ, ꯃꯤꯍꯥꯠꯄ ꯑꯃꯁꯨꯡ ꯆꯦꯟꯅꯕꯁꯤꯡ ꯐꯥꯗꯨꯅ ꯗꯟꯗꯤ ꯄꯤꯌꯨ ꯍꯥꯏꯕ ꯄ꯭ꯂꯦꯀꯥꯔꯗꯁꯤꯡ ꯁꯤꯖꯤꯟꯅꯈꯤ꯫ ꯑꯇꯣꯞꯄ ꯄꯥꯎ ꯑꯃꯅ, ꯊꯧꯔꯤ ꯌꯥꯜꯂꯒ ꯁꯤꯔꯝꯂꯦ꯫ ꯉꯁꯤ ꯑꯌꯨꯛ ꯊꯧꯕꯥꯜ ꯄꯨꯂꯤꯁ ꯁ꯭ꯇꯦꯁꯟꯒꯤ ꯃꯅꯨꯡ ꯆꯟꯕ ꯈꯥꯉꯕꯣꯛ ꯆꯦꯔꯥꯄꯨꯔ ꯍꯥꯏ ꯁ꯭ꯀꯨꯜꯒꯤ ꯕꯦꯔꯦꯟꯗꯥꯗ ꯅꯨꯄꯥ ꯑꯃ ꯊꯧꯔꯤ ꯌꯥꯟꯗꯨꯅ ꯁꯤꯔꯝꯂꯦ꯫ ꯑꯁꯤꯕ ꯍꯛꯆꯥꯡ ꯑꯁꯤ ꯉꯁꯤ ꯑꯌꯨꯛ ꯄꯨꯡ 5:30ꯔꯣꯝ ꯇꯥꯕꯗ ꯂꯝꯕꯤꯗ ꯆꯠꯄꯁꯤꯡꯅ ꯊꯦꯡꯅꯔꯛꯄꯗꯒꯤ ꯄꯨꯂꯤꯁꯇ ꯄꯥꯎ ꯄꯤꯔꯕ ꯃꯇꯨꯡꯗ, ꯄꯨꯂꯤꯁꯅ ꯐꯣꯔꯦꯟꯁꯤꯛ ꯁꯥꯏꯟꯁꯀꯤ ꯇꯤꯝ ꯑꯃꯒ ꯂꯣꯏꯅꯅ ꯂꯥꯛꯂꯒ ꯑꯁꯤꯕ ꯍꯛꯆꯥꯡ ꯂꯧꯊꯔꯒ ꯄꯣꯁꯠꯃꯣꯔꯇꯦꯝꯒꯤꯗꯃꯛ ꯖꯦꯅꯤꯝꯁꯀꯤ ꯃꯣꯔꯒꯇ ꯊꯝꯈ꯭ꯔꯦ꯫ ꯂꯩꯈꯤꯗ꯭ꯔꯕ ꯑꯗꯨ ꯂꯥꯏꯁ꯭ꯔꯝ ꯖꯇ꯭ꯔꯥꯃꯆꯥ, ꯆꯍꯤꯅ 28, ꯑꯄꯣꯛꯄ ꯕꯨꯙ, ꯈꯥꯉꯕꯣꯛ ꯃꯣꯏꯔꯥꯡ ꯄꯜꯂꯤ ꯀꯩꯊꯦꯜꯗꯒꯤꯅꯤ꯫ ꯃꯍꯥꯛ ꯀꯔꯤ ꯃꯔꯝꯗꯒꯤ ꯊꯧꯔꯤ ꯌꯥꯟꯗꯨꯅ ꯁꯤꯔꯝꯂꯤꯕꯅꯣ ꯍꯥꯏꯕ ꯈꯪꯕ ꯉꯝꯗ꯭ꯔꯤ꯫ ꯄꯨꯂꯤꯁꯅ ꯀꯦꯁ ꯑꯃ ꯂꯧꯈꯠꯇꯨꯅ ꯃꯈꯥ ꯇꯥꯕ ꯏꯟꯚꯦꯁꯇꯤꯒꯦꯁꯟ ꯆꯠꯊꯈ꯭ꯔꯦ ꯍꯥꯏꯔꯤ꯫ ꯑꯇꯣꯞꯄ ꯄꯥꯎ ꯑꯃꯅ, ꯃꯤꯌꯥꯝꯒꯤ ꯊꯕꯛ ꯇꯧꯒꯦ ꯈꯟꯕꯗꯒꯤ MP ꯑꯣꯏꯈꯤꯕꯅꯤ, ꯇꯨꯝꯗꯨꯅ ꯂꯩꯊꯣꯛꯂꯣꯏ, ꯂꯩꯁꯦꯝꯕ ꯁꯅꯥꯖꯥꯎꯕ꯫ ꯔꯥꯖ꯭ꯌ ꯁꯚꯥꯒꯤ MP ꯂꯩꯁꯦꯝꯕ ꯁꯅꯥꯖꯥꯎꯕꯅ ꯍꯥꯏꯈ꯭ꯔꯦ, ꯃꯤꯌꯥꯝꯒꯤ ꯊꯕꯛ ꯇꯧꯒꯦ ꯈꯟꯕꯗꯒꯤ MP ꯑꯣꯏꯈꯤꯕꯅꯤ, ꯇꯨꯝꯗꯨꯅ ꯂꯩꯊꯣꯛꯂꯣꯏ꯫ ꯋꯥꯐꯝ ꯑꯁꯤ ꯉꯁꯤ ꯁꯅꯥ ꯀꯣꯅꯨꯡꯗ 21ꯁꯨꯕ ꯃꯥꯂꯦꯝꯒꯤ ꯃꯃꯥꯂꯣꯟ ꯅꯨꯃꯤꯠꯀꯤ ꯁꯔꯨꯛ ꯑꯃ ꯑꯣꯏꯅ ꯁꯥꯍꯤꯇ꯭ꯌ ꯊꯧꯄꯥꯡ ꯂꯨꯞꯅ ꯁꯤꯟꯗꯨꯅ ꯈꯨꯝꯕꯣꯡꯃꯌꯨꯝ ꯃꯙꯨꯃꯇꯤ ꯃꯥꯗꯔ ꯂꯦꯡꯒ꯭ꯋꯦꯖ ꯑꯦꯋꯥꯔꯗ ꯀꯨꯝꯁꯤ ꯆꯍꯤꯒꯤ ꯑꯣꯏꯅ ꯆꯨꯡꯈꯥꯝ ꯖꯦꯁ꯭ꯋꯟꯇꯗ ꯈꯨꯠꯁꯤꯟꯅꯕꯒꯤ ꯊꯧꯔꯝꯗ ꯃꯍꯥꯛꯅ ꯐꯣꯡꯗꯣꯛꯈꯤꯕꯅꯤ꯫ MPꯅ ꯃꯈꯥ ꯇꯥꯔꯗꯨꯅ ꯃꯤꯌꯥꯝꯒꯤ ꯑꯄꯥꯝꯕ ꯈꯨꯗꯤꯡꯃꯛ ꯊꯕꯛꯇ ꯑꯣꯟꯊꯣꯛꯅꯕ ꯍꯣꯠꯅꯒꯅꯤ꯫ ꯃꯤꯌꯥꯝꯅꯁꯨ ꯄꯥꯔꯂꯥꯃꯦꯟꯠꯇ ꯍꯥꯏꯍꯟꯅꯤꯡꯕꯁꯤꯡ ꯂꯩꯔꯕꯗꯤ ꯄꯥꯎꯇꯥꯛ ꯄꯤꯕꯤꯌꯨ, ꯄꯥꯔꯂꯥꯃꯦꯟꯠꯇ ꯄꯨꯊꯣꯛꯆꯒꯦ꯫ MP ꯑꯃ ꯑꯣꯏꯔꯒ ꯇꯨꯝꯗꯨꯅ ꯂꯩꯕꯗꯤ ꯄꯥꯝꯖꯗꯦ꯫ ꯃꯤꯌꯥꯝꯒ ꯄꯨꯟꯅ ꯆꯠꯃꯤꯟꯅꯁꯤ, ꯑꯐꯕ ꯇꯧꯕꯁꯤꯡꯕꯨ ꯊꯥꯒꯠꯄ ꯋꯥꯠꯄꯒꯨꯝ ꯇꯧꯏ, ꯃꯁꯤꯒꯤ ꯆꯠꯅꯕꯤ ꯊꯥꯗꯣꯛꯁꯤ, ꯍꯤꯔꯝ ꯈꯨꯗꯤꯡꯃꯛꯇ ꯊꯋꯥꯏ ꯌꯥꯎꯅ ꯍꯣꯠꯅꯔꯤꯕꯁꯤꯡꯕꯨ ꯊꯥꯒꯠꯄꯤꯁꯤ꯫ ꯀꯔꯤꯒꯨꯝꯕ ꯃꯅꯤꯄꯨꯔ ꯂꯣꯟꯅ ꯀ꯭ꯂꯥꯁꯤꯀꯦꯜ ꯂꯦꯡꯒ꯭ꯋꯦꯖꯀꯤ ꯊꯥꯛꯇ ꯆꯠꯅꯕ ꯉꯝꯂꯕꯗꯤ ꯂꯩꯕꯥꯛ ꯑꯁꯤꯗ ꯀ꯭ꯂꯥꯁꯤꯀꯦꯜ ꯂꯦꯡꯒ꯭ꯋꯦꯖꯀꯤ ꯊꯥꯛꯇ ꯇꯔꯦꯠꯁꯨꯕ ꯂꯣꯟ ꯑꯣꯏꯒꯗꯧꯔꯤꯕꯅꯤ ꯍꯥꯏꯈꯤ꯫ ꯊꯧꯔꯝ ꯑꯗꯨꯗ ꯑꯏꯕꯁꯤꯡꯒꯤ ꯀꯝꯄ꯭ꯂꯦꯛꯁ ꯑꯃ ꯁꯥꯕꯤꯅꯕ ꯅꯤꯡꯊꯧꯗ ꯃꯦꯃꯣꯔꯦꯟꯗꯝ ꯑꯃ ꯄꯤꯁꯤꯟꯈꯤ꯫ ꯊꯧꯔꯝ ꯑꯁꯤꯗ ꯂꯨꯞ ꯑꯁꯤꯒꯤ ꯑꯦꯗꯚꯥꯏꯖꯔ ꯁꯔꯠꯆꯟꯗ꯭ꯔ ꯊꯤꯌꯥꯝꯁꯨ ꯁꯔꯨꯛ ꯌꯥꯈꯤ꯫ ꯑꯇꯣꯞꯄ ꯄꯥꯎ ꯑꯃꯅ, ꯂꯩꯉꯥꯛꯀꯤ ꯇ꯭ꯔꯥꯟꯁꯄꯣꯔꯠ ꯃꯤꯅꯤꯁꯇꯔ ꯐꯝ ꯊꯥꯗꯣꯛꯐꯝ ꯊꯣꯛꯂꯦ, ꯀꯤꯃꯦꯛꯁ꯫ ꯀꯪꯂꯩ Indigenous Martial Arts and Cultural Societyꯅ ꯊꯥꯗꯣꯔꯛꯄ ꯆꯦꯔꯣꯜꯗ ꯍꯧꯖꯤꯛ ꯃꯅꯤꯄꯨꯔꯗ ꯄꯦꯁꯦꯟꯖꯔ ꯁꯔꯚꯤꯁ ꯇꯧꯔꯤꯕ ꯗꯤꯖꯜ ꯑꯣꯇꯣ, ꯇꯥꯇꯥ ꯃꯦꯖꯤꯛ ꯑꯃꯗꯤ ꯑꯇꯩ ꯄꯦꯁꯦꯟꯖꯔ ꯒꯥꯔꯤꯁꯤꯡꯅ ꯊꯥꯎ ꯃꯃꯜ ꯍꯦꯟꯒꯠꯄꯒꯤ ꯃꯤꯡꯗ ꯃꯔꯝ ꯆꯥꯗꯅ ꯃꯤꯌꯥꯝꯗꯒꯤ ꯂꯧꯔꯤꯕ ꯚꯥꯔꯥꯒꯤ ꯆꯥꯡ ꯑꯁꯤ ꯈ꯭ꯋꯥꯏꯗꯒꯤ ꯋꯥꯡꯕ, ꯃꯤꯌꯥꯝꯗꯒꯤ ꯏ ꯆꯨꯞꯄ, ꯐꯣꯡꯅ ꯂꯨꯠ ꯇꯧꯕꯒꯤ ꯐꯤꯚꯝ ꯑꯃꯗ ꯏꯐꯣꯡ ꯐꯣꯡꯅ ꯆꯠꯊꯔꯦ꯫ ꯃꯁꯤꯗ ꯂꯩꯉꯥꯛꯅ ꯀꯔꯤꯒꯨꯝꯕ ꯊꯕꯛ ꯑꯃꯠꯇ ꯂꯧꯈꯠꯄ ꯉꯝꯗ꯭ꯔꯦ꯫ ꯃꯅꯤꯄꯨꯔ ꯑꯦꯁꯦꯝꯕ꯭ꯂꯤꯗ ꯂꯩꯉꯥꯛꯅ ꯃꯃꯥꯡ ꯆꯍꯤꯒꯤ ꯃꯥꯔꯆ ꯊꯥꯗ ꯃꯃꯥꯡꯗ ꯆꯠꯊꯔꯝꯕ ꯚꯥꯔꯥꯒꯤ ꯔꯦꯠ ꯑꯗꯨ ꯄꯦꯁꯦꯟꯖꯔꯁꯤꯡꯒꯤ ꯚꯥꯔꯥ ꯂꯧꯅꯕ ꯑꯃꯗꯤ ꯃꯁꯤꯕꯨ ꯆꯠꯊꯍꯟꯅꯕ ꯀꯃꯤꯇꯤ ꯑꯃꯅ ꯊꯕꯛ ꯄꯥꯏꯈꯠꯀꯅꯤ ꯍꯥꯏꯈ꯭ꯔꯕꯁꯨ ꯍꯧꯖꯤꯛ ꯐꯥꯎꯕ ꯀꯔꯤꯒꯨꯝꯕ ꯑꯃꯠꯇ ꯄꯥꯏꯈꯠꯇꯅ ꯇꯨꯃꯤꯟꯅ ꯂꯩꯁꯤꯟꯈ꯭ꯔꯦ꯫ ꯑꯁꯤꯒꯨꯝꯕ ꯂꯩꯉꯥꯛ ꯑꯁꯤꯒꯤ ꯗꯥꯏꯇ ꯌꯥꯎꯗꯕ ꯃꯤꯌꯥꯝꯒꯤ ꯑꯣꯏꯕ ꯇꯧꯐꯝ ꯊꯣꯛꯄ ꯊꯕꯛ ꯑꯃꯠꯇ ꯄꯥꯏꯈꯠꯄ ꯉꯝꯗꯕ ꯑꯁꯤꯒꯤ ꯗꯥꯏꯇ ꯂꯧꯗꯨꯅ ꯂꯩꯉꯥꯛ ꯑꯁꯤꯒꯤ ꯇ꯭ꯔꯥꯟꯁꯄꯣꯔꯠ ꯃꯤꯅꯤꯁꯇꯔ ꯐꯝ ꯊꯥꯗꯣꯛꯐꯝ ꯊꯣꯛꯂꯦ꯫ ꯂꯣꯏꯅꯅ ꯇ꯭ꯔꯥꯟꯁꯄꯣꯔꯠ ꯗꯤꯄꯥꯔꯠꯃꯦꯟꯠ ꯑꯁꯤ ꯂꯩꯔꯨꯕꯒꯤ ꯀꯔꯤꯁꯨ ꯀꯥꯟꯅꯕ ꯂꯩꯇ꯭ꯔꯦ ꯍꯥꯏꯅ ꯀꯤꯃꯦꯛꯁꯅ ꯐꯣꯡꯗꯣꯛꯂꯤ꯫ ꯄꯦꯁꯦꯟꯖꯔ ꯁꯔꯚꯤꯁ ꯇꯧꯔꯤꯕ ꯒꯥꯔꯤꯁꯤꯡꯅ ꯍꯧꯖꯤꯛ ꯂꯧꯔꯤꯕ ꯚꯥꯔꯥꯒꯤ ꯆꯥꯡ ꯑꯁꯤ ꯑꯃꯨꯛꯇ ꯑꯣꯏꯈꯤꯗ꯭ꯔꯤꯕ ꯚꯥꯔꯥꯒꯤ ꯆꯥꯡꯅꯤ꯫ ꯀꯣꯚꯤꯗ-19ꯒꯤ SOPꯒꯤ ꯃꯤꯡꯗ ꯚꯥꯔꯥ ꯇꯪꯈꯥꯏ ꯍꯦꯟꯒꯠꯅ ꯂꯧꯔꯝꯕ ꯑꯗꯨ ꯍꯧꯖꯤꯛꯇꯤ ꯀꯣꯚꯤꯗ-19ꯒꯤ SOPꯁꯨ ꯑꯃꯠꯇ ꯉꯥꯛꯅ ꯆꯠꯇ꯭ꯔꯦ꯫ ꯑꯗꯨꯕꯨ ꯃꯁꯤꯒꯤ ꯃꯇꯨꯡ ꯇꯥꯔꯛꯄꯗ ꯄꯦꯁꯦꯟꯖꯔ ꯁꯔꯚꯤꯁ ꯇꯧꯔꯤꯕ ꯒꯥꯔꯤꯁꯤꯡꯅ ꯍꯥꯟꯅ ꯂꯧꯔꯝꯕ ꯚꯥꯔꯥꯒꯤ ꯆꯥꯡꯗꯒꯤ ꯚꯥꯔꯥꯒꯤ ꯔꯦꯠ ꯁꯔꯨꯛ ꯑꯍꯨꯝꯗꯒꯤ ꯃꯔꯤ ꯐꯥꯎꯕꯒꯤ ꯆꯥꯡꯗ ꯍꯦꯟꯒꯠꯇꯨꯅ ꯂꯧꯔꯛꯈꯤ꯫ ꯄꯦꯁꯦꯟꯖꯔ ꯁꯔꯚꯤꯁꯁꯤꯡꯗ ꯆꯠꯂꯤꯕ ꯃꯤꯑꯣꯏꯁꯤꯡ ꯑꯁꯤ ꯂꯩꯇ ꯂꯥꯏꯔꯒꯤ ꯃꯤꯑꯣꯏꯁꯤꯡꯅ ꯃꯄꯨꯡꯅꯤ꯫ ꯍꯧꯖꯤꯛ ꯂꯧꯔꯤꯕ ꯚꯥꯔꯥꯒꯤ ꯔꯦꯠ ꯑꯁꯤꯅ ꯃꯤꯌꯥꯝ ꯈꯝ ꯊꯦꯡꯅ ꯋꯥꯍꯜꯂꯦ꯫ ꯅꯣꯡꯃꯒꯤ ꯆꯔꯥ ꯇꯥꯟꯖꯔꯤꯕ ꯃꯤꯑꯣꯏꯁꯤꯡ ꯑꯃꯗꯤ ꯀꯩꯊꯦꯜꯗ ꯏꯟꯁꯥꯡ ꯅꯥꯄꯤ ꯈꯔ ꯌꯣꯟꯖꯔꯒ ꯏꯃꯨꯡ ꯄꯨꯔꯤꯕ ꯃꯤꯑꯣꯏꯁꯤꯡꯗ ꯚꯥꯔꯥ ꯄꯨꯕ ꯉꯝꯅꯕ ꯍꯣꯠꯅꯕꯗ ꯍꯦꯟꯅ ꯑꯋꯥꯕꯒꯤ ꯃꯊꯛꯇ ꯑꯋꯥꯕ ꯑꯣꯏꯔꯦ꯫ ꯃꯇꯝ ꯁꯥꯡꯅ ꯁ꯭ꯀꯨꯜ ꯀꯣꯂꯦꯖ ꯊꯤꯡꯂꯨꯔꯕ ꯃꯇꯨꯡꯗ ꯑꯦꯛꯖꯥꯝꯒꯤ ꯌꯦꯡꯂꯒ ꯍꯥꯡꯗꯣꯔꯛꯂꯤꯕ ꯑꯁꯤꯗ ꯃꯍꯩꯔꯣꯏ ꯑꯃꯅ ꯅꯣꯡꯃꯗ ꯂꯨꯄꯥ 80ꯗꯒꯤꯅ 150 ꯐꯥꯎꯕ ꯚꯥꯔꯥꯒꯤ ꯑꯦꯛꯁꯄꯦꯟꯗꯤꯆꯔ ꯄꯨꯔꯤ꯫ ꯑꯁꯤꯒꯨꯝꯕ ꯐꯤꯕꯝ ꯑꯁꯤ ꯂꯩꯉꯥꯛ ꯑꯁꯤꯒꯤ ꯑꯦꯗꯨꯀꯦꯁꯟ ꯗꯤꯄꯥꯔꯠꯃꯦꯟꯠꯅꯁꯨ ꯌꯦꯡꯁꯤꯟꯗꯨꯅ ꯊꯕꯛ ꯂꯧꯈꯠꯐꯝ ꯊꯣꯛꯏ꯫ ꯀꯩꯊꯦꯜ ꯍꯥꯡꯕ ꯍꯧꯔꯛꯄꯒ ꯂꯣꯏꯅꯅ ꯆꯠꯊꯣꯛ ꯆꯠꯁꯤꯟ ꯇꯧꯕ ꯃꯇꯝ ꯑꯁꯤꯗ ꯚꯥꯔꯥꯒꯤ ꯔꯦꯠ ꯋꯥꯡꯕꯅ ꯃꯤꯌꯥꯝ ꯆꯠꯊꯣꯛ ꯆꯠꯁꯤꯟ ꯇꯧꯕ ꯉꯝꯗ꯭ꯔꯦ꯫ ꯐꯤꯕꯝ ꯑꯁꯤ ꯂꯩꯉꯥꯛꯅ ꯈꯪꯕꯤꯐꯝ ꯊꯣꯛꯏ ꯍꯥꯏꯔꯤ꯫